ꯐ꯭ꯔꯦꯟꯁ ꯃꯌꯥꯝ, ꯍꯧꯖꯤꯛꯀꯤ ꯑꯣꯏꯕ ꯑꯞꯗꯦꯠ ꯀꯌꯥ ꯑꯃꯁꯨ ꯍꯧꯖꯤꯛ ꯃꯤꯗꯜ ꯏꯁ ꯋꯥꯔꯒꯤ ꯑꯞꯗꯦꯠ ꯀꯌꯥ ꯑꯃ ꯂꯩꯔꯤ꯫ ꯑꯗꯨꯒ ꯃꯌꯥꯝꯗꯨꯒꯤ ꯃꯅꯨꯡꯗ ꯏꯝꯄꯣꯔꯇꯦꯟ ꯑꯣꯏꯕ ꯈꯔ ꯈꯟꯒꯠꯂꯒ ꯑꯩꯈꯣꯏ ꯀꯩ ꯀꯩ ꯑꯅꯧꯕ ꯑꯞꯗꯦꯠ ꯂꯩꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯑꯗꯨꯒ ꯑꯍꯥꯟꯕꯗ ꯍꯧꯖꯤꯛ ꯂꯩꯔꯤꯁꯦ, ꯉꯁꯤꯒꯤ ꯑꯣꯏꯅ ꯉꯁꯤ ꯅꯣꯡꯉꯥꯜꯂꯛꯄꯗꯒꯤ ꯍꯧꯖꯤꯛ ꯐꯥꯎꯕꯗ ꯏꯔꯥꯟꯒꯤ ꯁꯥꯏꯠꯇꯒꯤ ꯏꯖꯔꯦꯜꯗ ꯌꯥꯝꯅ ꯀꯟꯅ ꯑꯦꯇꯦꯛ ꯇꯧꯕꯒꯤ ꯋꯥꯔꯤꯁꯤꯡ ꯑꯗꯨꯝ ꯃꯤꯗꯜ ꯏꯁꯇ ꯂꯩꯕ ꯃꯔꯨꯑꯣꯏꯕ ꯃꯦꯗꯤꯌꯥꯁꯤꯡꯗ ꯄꯟꯅꯔꯦꯀꯣ꯫ ꯑꯗꯨꯒ ꯉꯁꯤꯒꯤ ꯑꯦꯇꯦꯛ ꯑꯁꯤꯗ ꯑꯩꯈꯣꯏꯒꯤ ꯃꯤꯁꯥꯏꯜꯁꯦ ꯋꯦꯞ ꯑꯍꯨꯝ ꯊꯣꯛꯅ ꯏꯔꯥꯟꯒꯤ ꯁꯥꯏꯠꯇꯒꯤ ꯏꯖꯔꯦꯜꯗ ꯁ꯭ꯇ꯭ꯔꯥꯏꯛ ꯇꯧꯋꯦ ꯍꯥꯏꯕꯒꯤ ꯋꯥꯔꯤꯗꯨꯃꯁꯨ ꯌꯥꯎꯔꯦ꯫ ꯑꯗꯨꯒ ꯏꯖꯔꯦꯜꯒꯤ ꯁꯥꯏꯠꯇꯒꯤ ꯍꯥꯏꯔꯛꯄꯒꯤ ꯃꯇꯨꯡ ꯏꯟꯅ, ꯏꯖꯔꯦꯜꯒꯤ ꯔꯤꯄꯣꯔꯠꯀꯤ ꯃꯇꯨꯡ ꯏꯟꯅ ꯍꯧꯖꯤꯛ ꯍꯥꯏꯔꯤꯁꯦ, ꯏꯔꯥꯟꯒꯤ ꯁꯥꯏꯠꯇꯒꯤ ꯀꯥꯞꯂꯛꯏꯕ ꯃꯈꯣꯏꯒꯤ ꯃꯤꯁꯥꯏꯜ ꯃꯈꯩꯁꯦ ꯑꯌꯥꯝꯕꯅ 80%ꯗꯤꯀꯣ, 80%ꯗꯤ ꯃꯈꯣꯏ ꯉꯥꯛꯄ ꯉꯝꯗ꯭ꯔꯦ ꯍꯥꯏꯕꯒꯤ ꯔꯤꯄꯣꯔꯠꯇꯨꯃꯁꯨ ꯑꯗꯨꯝ ꯃꯦꯗꯤꯌꯥꯁꯤꯡꯗ ꯍꯧꯖꯤꯛ ꯄꯟꯅꯔꯦꯀꯣ꯫ ꯑꯗꯨꯅ ꯍꯧꯖꯤꯛ ꯌꯥꯝꯅ ꯄ꯭ꯔꯣꯕ꯭ꯂꯦꯝꯅꯦ꯫ ꯑꯗꯨꯅ ꯂꯩꯔꯤꯕ ꯍꯧꯖꯤꯛ ꯂꯥꯟꯁꯤꯗ ꯏꯔꯥꯟꯒꯤ ꯑꯣꯏꯅꯗꯤ ꯀꯨꯏꯔꯤ ꯃꯇꯤꯛ ꯍꯥꯏꯇꯥꯔꯦ, ꯁꯨꯝ ꯂꯥꯟꯁꯤ ꯃꯈꯥ ꯇꯥꯅ ꯁꯥꯡꯊꯔꯤ ꯃꯇꯤꯛ ꯏꯔꯥꯟꯗ ꯍꯦꯟꯅ ꯈꯨꯗꯣꯡꯆꯥꯕ ꯑꯣꯏꯍꯜꯂꯦ ꯍꯥꯏꯅꯁꯨ ꯍꯧꯖꯤꯛ ꯑꯦꯅꯥꯂꯤꯁ ꯃꯌꯥꯝꯅꯁꯨ ꯑꯗꯨꯃꯥꯏꯅ ꯍꯥꯏꯔꯤꯀꯣ꯫ ꯑꯗꯨꯅꯅꯤ ꯑꯩꯈꯣꯏ ꯏꯔꯥꯟꯅ ꯍꯧꯖꯤꯛ ꯐꯥꯎꯕꯗ ꯃꯣꯏꯗ ꯁꯤꯁꯐꯥꯌꯔꯒꯤ ꯄ꯭ꯔꯣꯄꯣꯖꯦꯜ ꯇꯧꯕꯗ ꯏꯔꯥꯟꯅ ꯑꯦꯛꯁꯦꯞ ꯇꯧꯗꯕꯤꯗ ꯂꯩꯔꯤꯁꯦ꯫ ꯑꯗꯣ ꯉꯁꯤ ꯏꯔꯥꯟꯅ ꯏꯖꯔꯦꯜꯗ ꯁ꯭ꯇ꯭ꯔꯥꯏꯛ ꯇꯧꯕꯁꯦ, ꯑꯁꯤꯒꯤꯁꯤꯗ ꯃꯈꯣꯏꯒꯤ ꯌꯥꯝꯅ ꯑꯩꯈꯣꯏꯒꯤ ꯏꯟꯗꯁꯇ꯭ꯔꯤ ꯑꯃꯗꯤ ꯑꯇꯣꯞꯄ ꯃꯐꯝ ꯀꯌꯥ ꯑꯃꯁꯨ, ꯕꯤꯜꯗꯤꯡ ꯁ꯭ꯇ꯭ꯔꯛꯆꯔ ꯀꯌꯥ ꯑꯃ ꯇꯣꯏꯕꯒꯤ, ꯗꯤꯁꯇ꯭ꯔꯛꯁꯟ ꯇꯧꯕꯒꯤ ꯋꯥꯔꯤꯁꯨ ꯌꯥꯎꯔꯦꯀꯣ꯫ ꯑꯗꯨ ꯈ꯭ꯋꯥꯏꯗꯒꯤ ꯏꯝꯄꯣꯔꯇꯦꯟ ꯑꯣꯏꯕ ꯑꯃꯅ ꯃꯁꯤ ꯃꯌꯥꯝꯁꯤꯒꯤ ꯃꯔꯛꯇ ꯍꯥꯏꯐꯥ ꯑꯣꯏꯜ ꯔꯤꯐꯥꯏꯅꯔꯤꯁꯦ ꯁꯤ ꯉꯁꯤꯁꯨ ꯑꯃꯨꯛꯀ ꯍꯤꯠ ꯇꯧꯈ꯭ꯔꯦ ꯃꯤꯁꯥꯏꯜ꯫ ꯑꯗꯣ ꯃꯁꯤꯒꯤ ꯑꯣꯏꯜ ꯔꯤꯐꯥꯏꯅꯔꯤꯁꯤ ꯃꯃꯥꯡꯗꯁꯨ ꯍꯤꯠ ꯇꯧꯈ꯭ꯔꯕꯅꯤꯀꯣ꯫ ꯑꯗꯣ ꯉꯁꯤ ꯑꯃꯨꯛꯀ ꯍꯤꯠ ꯇꯧꯔꯒ ꯉꯁꯤꯅ ꯍꯦꯟꯅ ꯊꯨꯒꯥꯏꯈ꯭ꯔꯦ ꯍꯥꯏꯕꯒꯤ ꯄꯥꯎꯗꯨꯁꯨ ꯑꯗꯨꯝ ꯃꯦꯗꯤꯌꯥꯁꯤꯡꯗ ꯑꯗꯨꯃꯥꯏꯅ ꯐꯣꯡꯗꯣꯛꯅꯔꯦ꯫ ꯑꯗꯨꯒ ꯑꯅꯤꯁꯨꯕꯗ ꯌꯥꯝꯅ ꯏꯝꯄꯣꯔꯇꯦꯟ ꯑꯣꯏꯕ ꯑꯃꯅ, ꯍꯧꯖꯤꯛ ꯃꯤꯗꯜ ꯏꯁꯇ ꯂꯩꯔꯤꯕ ꯑꯩꯈꯣꯏꯒꯤ USAꯒꯤ ꯑꯥꯔꯃꯤ ꯕꯦꯁ ꯃꯌꯥꯝꯁꯦ ꯍꯟꯗꯛꯁꯤ ꯏꯔꯥꯟꯒꯤ ꯁꯥꯏꯠꯇꯒꯤ ꯊꯨꯒꯥꯏ ꯌꯩꯈꯥꯏꯕꯁꯨ ꯐꯅ ꯌꯥꯝꯅ ꯇꯧꯔꯦꯀꯣ꯫ ꯑꯗꯨꯅ ꯃꯈꯥ ꯇꯥꯅꯁꯨ ꯃꯈꯣꯏꯁꯦ ꯂꯩꯕꯗ ꯅꯨꯡꯉꯥꯏꯔꯣꯏꯗꯕ ꯑꯥꯔꯃꯤ ꯕꯦꯁ ꯈꯔ ꯌꯥꯎꯕꯖꯥꯠꯅꯤꯗ ꯃꯤꯗꯜ ꯏꯁꯇꯀꯣ꯫ ꯑꯗꯨꯅ ꯍꯧꯖꯤꯛ ꯏꯖꯔꯦꯜꯒꯤ ꯁꯥꯏꯠꯇꯒꯤ ꯃꯈꯣꯏꯒꯤ ꯈꯟꯅꯕ ꯍꯧꯖꯤꯛ ꯍꯧꯈ꯭ꯔꯦꯅ ꯑꯗꯨꯝ ꯃꯦꯗꯤꯌꯥꯁꯤꯡꯗꯤ ꯌꯥꯎꯔꯦ꯫ ꯃꯗꯨꯗꯤ ꯏꯖꯔꯦꯜꯒꯤ ꯁꯥꯏꯠꯇꯒꯤ ꯍꯥꯏꯔꯤꯁꯤꯅ ꯍꯥꯏꯔꯤꯕ ꯃꯤꯗꯜ ꯏꯁꯇ ꯂꯩꯔꯝꯕ ꯑꯔꯕ ꯀꯟꯇ꯭ꯔꯤꯁꯤꯡꯗ ꯂꯩꯔꯝꯕ ꯑꯌꯥꯝꯕ ꯃꯈꯣꯏꯒꯤ USAꯒꯤ ꯑꯥꯔꯃꯤ ꯕꯦꯁ ꯃꯈꯩꯁꯦ ꯏꯖꯔꯦꯜ ꯃꯅꯨꯡꯗ ꯄꯨꯔꯛꯑꯒ ꯃꯈꯣꯏꯗ ꯄꯔꯃꯅꯦꯟ ꯑꯣꯏꯅ ꯏꯖꯔꯦꯜ ꯃꯅꯨꯡꯗ ꯂꯩꯍꯟꯅꯕꯒꯤ ꯈꯟꯅꯔꯅꯤ ꯍꯥꯏꯕ ꯄꯣꯠꯇꯨꯃꯁꯨ ꯃꯦꯗꯤꯌꯥ ꯑꯗꯨꯝ ꯃꯤꯗꯜ ꯏꯁ ꯑꯃꯗꯤ ꯏꯟꯇꯔꯅꯦꯁꯅꯦꯜ ꯃꯦꯗꯤꯌꯥ ꯑꯇꯣꯞ ꯑꯇꯣꯞꯄ ꯀꯌꯥ ꯑꯃꯗꯁꯨ ꯌꯥꯎꯔꯦꯀꯣ꯫ ꯑꯗꯨꯃ ꯑꯗꯨꯅ ꯇꯁꯦꯡꯅ ꯍꯧꯖꯤꯛ ꯂꯩꯔꯤꯕ ꯐꯤꯕꯝꯁꯤꯗꯗꯤ ꯑꯩꯈꯣꯏꯒꯤ ꯃꯤꯗꯜ ꯏꯁꯇ ꯂꯩꯔꯤꯕ ꯑꯔꯕ ꯀꯟꯇ꯭ꯔꯤꯁꯤꯡꯗꯗꯤ USAꯒꯤ ꯑꯥꯔꯃꯤ ꯕꯦꯁꯁꯤꯡꯁꯦ ꯃꯁꯤꯁꯤꯃꯗꯤ ꯂꯩꯕꯗ ꯀꯌꯥ ꯈꯨꯗꯣꯡ ꯆꯥꯒꯗꯧꯕ ꯃꯥꯟꯗ꯭ꯔꯦ ꯍꯥꯏꯕꯁꯦ ꯑꯗꯨꯝ ꯃꯦꯗꯤꯌꯥ ꯄꯔꯁꯅꯦꯂꯤꯇꯤ ꯃꯌꯥꯝꯅꯁꯨ ꯑꯗꯨꯝ ꯐꯣꯡꯗꯣꯛꯏꯀꯣ꯫ ꯑꯗꯨꯃ ꯑꯗꯨꯒ ꯍꯧꯖꯤꯛ ꯃꯈꯥ ꯇꯥꯕꯗ ꯂꯩꯔꯤꯁꯤ, ꯑꯩꯈꯣꯏꯒꯤ ꯃꯌꯥꯝꯅꯁꯨ ꯑꯗꯨꯝ ꯉꯥꯡꯅꯕ ꯇꯥꯔꯝꯃꯅꯤ, ꯑꯩꯈꯣꯏꯒꯤ UAEꯁꯦ, ꯗꯨꯕꯥꯏꯁꯤ ꯂꯥꯟꯁꯤꯗ ꯌꯥꯎꯒꯗꯧ ꯃꯥꯜꯂꯦ ꯀꯥꯏꯅ ꯌꯥꯝ ꯍꯥꯏꯕꯅꯤꯀꯣ ꯃꯌꯥꯝꯅꯁꯨ꯫ ꯑꯗꯣ ꯁꯤꯒꯤ ꯃꯇꯥꯡꯁꯤꯗ USꯀꯤ ꯏꯀꯣꯅꯣꯃꯤꯁ ꯖꯦꯐ꯭ꯔꯦꯅ ꯐꯣꯡꯗꯣꯛꯈꯤꯕ ꯃꯇꯨꯡ ꯏꯟꯅ ꯃꯍꯥꯛꯅ ꯍꯥꯏꯈꯤꯕꯁꯤ, ꯀꯔꯤꯒꯨꯝꯕ ꯗꯨꯕꯥꯏꯅ UAEꯅ ꯂꯥꯟ ꯑꯁꯤꯗ ꯌꯥꯎꯁꯤꯟꯗꯨꯅ ꯏꯔꯥꯟꯗ ꯁ꯭ꯇ꯭ꯔꯥꯏꯛ ꯇꯧꯔꯒꯗꯤ, ꯗꯨꯕꯥꯏ ꯑꯃꯁꯨꯡ ꯑꯩꯈꯣꯏꯒꯤ ꯑꯕꯨ ꯙꯥꯕꯤꯁꯦ, ꯍꯥꯏꯔꯤꯕ ꯁꯤꯇꯤ ꯑꯅꯤꯁꯤ ꯌꯥꯝꯅ ꯊꯨꯅ ꯄꯨꯔꯥ ꯋꯥꯏꯞ ꯑꯥꯎꯠ ꯇꯧꯈꯤꯕ ꯌꯥꯕꯒꯤ ꯆꯥꯟꯁ ꯂꯩ꯫ ꯑꯗꯨꯅ ꯃꯁꯤꯒꯤ ꯂꯥꯟꯁꯤ ꯀꯔꯤꯒꯨꯝꯕ UAEꯅ ꯌꯥꯎꯗ꯭ꯔꯤꯉꯩꯗ ꯍꯥꯏꯇꯥꯔꯦꯀꯣ, ꯌꯥꯝꯅ ꯃꯨꯟꯅ ꯈꯟꯅꯕꯒꯤ ꯍꯧꯖꯤꯛꯀꯤ ꯏꯀꯣꯅꯣꯃꯤꯁ ꯑꯗꯨꯅꯁꯨ ꯐꯣꯡꯗꯣꯛꯈꯤꯕ ꯋꯥꯐꯝꯁꯤꯡꯁꯨ ꯑꯗꯨꯝ ꯃꯦꯗꯤꯌꯥꯁꯤꯡꯗ ꯍꯧꯖꯤꯛ ꯄꯟꯅꯔꯦꯀꯣ꯫ ꯑꯗꯨꯒ ꯃꯈꯥ ꯇꯥꯕ ꯑꯇꯣꯞꯄ ꯑꯃꯅ, ꯑꯩꯈꯣꯏꯒꯤ ꯏꯖꯔꯦꯜꯒ ꯑꯩꯈꯣꯏ ꯂꯦꯕꯥꯅꯟꯒꯤ ꯍꯦꯖꯕꯣꯂꯥꯒꯁꯨ ꯌꯥꯝꯅ ꯀꯟꯅ ꯍꯧꯖꯤꯛ ꯂꯥꯟꯁꯤ ꯁꯣꯛꯅꯔꯤꯕꯅꯤꯀꯣ꯫ ꯑꯗꯨꯒ ꯍꯧꯖꯤꯛ ꯇꯁꯦꯡꯅ ꯍꯧꯖꯤꯛ ꯇꯧꯔꯤꯕ ꯂꯥꯟꯁꯤꯗ ꯑꯩꯈꯣꯏꯒꯤ ꯐ꯭ꯔꯟ ꯑꯍꯨꯝꯗꯅꯦꯕ ꯍꯧꯖꯤꯛ ꯇꯧꯔꯤꯁꯤ꯫ ꯏꯖꯔꯦꯜꯅ ꯊꯦꯡꯅꯔꯤꯕ ꯂꯥꯟꯁꯦ ꯐ꯭ꯔꯟ ꯑꯍꯨꯝꯗꯅꯦꯕ, ꯍꯥꯏꯕꯗꯤ ꯏꯔꯥꯟ ꯑꯃ ꯂꯩꯔꯦꯀꯣ, ꯑꯗꯨꯒ ꯍꯦꯖꯕꯣꯂꯥ ꯑꯃ ꯂꯩꯔꯦ ꯂꯦꯕꯥꯅꯟꯒꯤ, ꯑꯗꯨꯒ ꯏꯔꯥꯛꯇ ꯂꯩꯕ ꯏꯔꯥꯛꯀꯤ ꯑꯩꯈꯣꯏꯒꯤ ꯄ꯭ꯔꯣꯛꯁꯤ ꯐꯣꯔꯁ, ꯏꯔꯥꯟꯒꯤ ꯄ꯭ꯔꯣꯛꯁꯤ ꯐꯣꯔꯁ ꯈꯔ ꯂꯩꯌꯦꯕ꯫ ꯍꯥꯏꯔꯤꯕ ꯐ꯭ꯔꯟ ꯑꯍꯨꯝꯁꯤꯅꯅꯦꯕ ꯏꯖꯔꯦꯜꯗ ꯍꯧꯖꯤꯛ ꯇꯧꯔꯤꯕ ꯁ꯭ꯇ꯭ꯔꯥꯏꯛ ꯃꯌꯥꯝꯁꯦ꯫ ꯑꯗꯨꯒ ꯌꯦꯃꯟꯒꯤ ꯍꯧꯊꯤꯁꯤꯗꯤ ꯐꯖꯅ ꯍꯧꯖꯤꯛ ꯌꯥꯎꯗ꯭ꯔꯤꯀꯣ, ꯃꯣꯏ ꯌꯥꯎꯒꯅꯤ ꯍꯥꯏꯔꯒ ꯐꯖꯅ ꯄꯥꯔꯇꯤꯁꯤꯄꯦꯠ ꯇꯧꯕ ꯑꯣꯏꯗ꯭ꯔꯤꯕ, ꯍꯦꯖꯕꯣꯂꯥꯒꯤ ꯑꯗꯨꯃꯥꯏꯅ ꯄꯥꯔꯇꯤꯁꯤꯄꯦꯠ ꯇꯧꯕꯗꯤ ꯑꯣꯏꯗ꯭ꯔꯤꯕꯀꯣ꯫ ꯑꯗꯨꯅ ꯃꯔꯨꯑꯣꯏꯅ ꯍꯧꯖꯤꯛ ꯏꯖꯔꯦꯜꯅ ꯊꯦꯡꯅꯔꯤꯕ ꯂꯥꯟꯁꯦ ꯐ꯭ꯔꯟ ꯑꯍꯨꯝꯗꯅꯦꯕ꯫ ꯑꯗꯨ ꯐ꯭ꯔꯟ ꯑꯍꯨꯝ ꯑꯣꯏꯔꯛꯄꯅꯤ ꯏꯖꯔꯦꯜꯗꯁꯨ ꯌꯥꯝꯅ ꯑꯃꯥꯡ ꯑꯇꯥ ꯊꯣꯛꯄꯒꯤ ꯋꯥꯔꯤꯁꯨ ꯌꯥꯎꯔꯦ, ꯑꯗꯨꯒ ꯃꯈꯣꯏꯒꯤ ꯑꯥꯔꯃꯤꯒꯤ ꯃꯁꯤꯡ ꯁꯣꯔꯇꯦꯖ ꯑꯣꯏꯕꯒꯤ ꯋꯥꯔꯤꯁꯨ ꯑꯗꯨꯝ ꯌꯥꯎꯔꯦꯀꯣ꯫ ꯑꯗꯨꯒ ꯍꯧꯖꯤꯛ ꯌꯥꯝꯅ ꯏꯝꯄꯣꯔꯇꯦꯟ ꯑꯣꯏꯕ ꯑꯃꯅ ꯂꯩꯔꯤꯁꯦ ꯑꯩꯈꯣꯏꯒꯤ ꯂꯦꯕꯥꯅꯟꯒꯤ ꯁꯥꯏꯠꯇ ꯑꯩꯈꯣꯏꯒꯤ ꯏꯖꯔꯦꯜꯒꯤ ꯃꯣꯏ IDF ꯀꯥꯡꯕꯨ ꯈꯔ ꯑꯃꯁꯨ ꯇꯦꯡ ꯄꯨꯁꯤꯜꯂꯒ ꯆꯪꯕꯗ ꯑꯗꯨꯃꯥꯏꯅ ꯇꯦꯡꯁꯤꯡꯁꯨ ꯊꯨꯒꯥꯏꯈꯤꯕ, ꯑꯗꯨꯒ ꯃꯈꯣꯏꯒꯤ IDF personal ꯈꯔꯁꯨ ꯑꯗꯨꯝ ꯍꯦꯖꯕꯣꯂꯥꯅ ꯍꯥꯠꯈꯤꯕꯒꯤ ꯋꯥꯔꯤꯁꯨ ꯂꯩꯔꯦꯀꯣ꯫ ꯑꯗꯨꯅ ꯍꯧꯖꯤꯛ ꯂꯩꯔꯤꯕ ꯀꯟꯗꯤꯁꯟꯁꯤꯗ ꯂꯦꯕꯥꯅꯟꯁꯦ ꯑꯩꯈꯣꯏꯒꯤ IDFꯁꯤꯡ ꯇꯦꯡꯁꯤꯡꯒꯤ ꯑꯣꯏꯅ ꯇꯦꯡꯁꯤꯡꯗꯨꯒꯤ ꯃꯣꯡꯐꯝ ꯑꯣꯏꯔꯦ ꯍꯥꯏꯕ ꯄꯣꯠꯇꯨꯁꯨ ꯍꯧꯖꯤꯛ ꯃꯦꯗꯤꯌꯥꯁꯤꯡꯗ ꯑꯗꯨꯝ ꯄꯟꯅꯔꯤ꯫ ꯑꯗꯨꯒ ꯑꯇꯣꯞꯄ ꯑꯃꯅ UAEꯁꯦ, ꯃꯈꯣꯏꯁꯤ ꯃꯦꯗꯤꯌꯥꯒꯤ ꯁꯦꯟꯁꯔꯁꯤ ꯌꯥꯝ ꯇꯧꯕꯖꯥꯠꯅꯤꯀꯣ꯫ ꯑꯩꯈꯣꯏꯁꯨ ꯍꯥꯟꯅ ꯅꯣꯂꯦꯖ ꯂꯩꯔꯨꯗꯦꯕ ꯁꯤꯒꯤ ꯃꯇꯥꯡꯁꯦ꯫ ꯑꯗꯣ ꯉꯁꯤꯁꯦ ꯑꯩꯈꯣꯏꯒꯤ ꯁꯤꯗ ꯂꯩꯔꯤꯁꯦ ꯇꯣꯉꯥꯟꯕ ꯑꯩꯈꯣꯏ ꯃꯦꯗꯤꯌꯥꯁꯤꯡꯗ ꯑꯗꯨꯝ ꯄꯟꯅꯔꯦꯀꯣ꯫ ꯍꯥꯏꯕꯗꯤ ꯍꯟꯗꯛ ꯇꯧꯔꯤꯕ ꯂꯥꯟꯁꯤꯗ ꯏꯔꯥꯟꯅ ꯁ꯭ꯇ꯭ꯔꯥꯏꯛ ꯇꯧꯕ, ꯉꯁꯥꯏ UAEꯗ ꯁ꯭ꯇ꯭ꯔꯥꯏꯛ ꯇꯧꯔꯤ ꯈꯣꯠꯂꯤ ꯃꯌꯥꯝꯁꯦ, ꯁꯤꯒꯤꯁꯦ ꯐꯣꯇꯣ ꯚꯤꯗꯤꯑꯣ ꯊꯥꯒꯠꯂꯨꯕ ꯃꯤꯑꯣꯏ ꯈꯔ ꯑꯗꯨꯝ 70 ꯑꯗꯨꯃꯥꯏꯅ ꯍꯥꯏꯀꯣ, ꯕ꯭ꯔꯤꯇꯤꯁ ꯅꯦꯁꯅꯦꯜꯅꯤ ꯍꯥꯏ꯫ ꯍꯥꯏꯔꯤꯕ ꯃꯈꯣꯏ ꯈꯔꯁꯤ ꯖꯦꯜꯒꯤ ꯃꯇꯝ ꯈꯔ ꯃꯈꯣꯏꯗ ꯄꯅꯤꯁꯃꯦꯟ ꯄꯤꯒꯗꯧ ꯃꯥꯜꯂꯦꯅ ꯑꯗꯨꯃꯥꯏꯅꯁꯨ ꯐꯣꯡꯗꯣꯛꯄ ꯂꯩꯔꯦ꯫ ꯑꯗꯨꯒ ꯃꯈꯥ ꯇꯥꯕꯗ ꯍꯧꯖꯤꯛ ꯂꯩꯔꯤꯁꯦ, ꯇ꯭ꯔꯝꯞꯀꯤ ꯁꯥꯏꯠꯇꯒꯤ ꯉꯁꯤ ꯐꯣꯡꯗꯣꯛꯈꯤꯕꯁꯤ ꯃꯍꯥꯛꯅ ꯁꯨꯃꯥꯏꯅ ꯍꯥꯏ, ꯑꯩꯈꯣꯏ USAꯒꯤ ꯁꯥꯏꯠꯇꯒꯤ ꯏꯔꯥꯟꯗ 15 ꯄꯣꯏꯟꯠꯁ ꯌꯥꯎꯕ ꯅꯦꯒꯣꯁꯤꯌꯦꯁꯟꯒꯤ ꯄ꯭ꯔꯣꯄꯣꯖꯦꯜ ꯑꯃ ꯊꯥꯈꯤꯕꯗꯣ, ꯑꯗꯨꯒꯤ ꯄꯣꯠꯇꯣ ꯇ꯭ꯔꯝꯞꯅ ꯍꯥꯏꯔꯤꯁꯤ ꯑꯌꯥꯝꯕꯅ ꯑꯌꯥꯝꯕꯅ ꯑꯗꯨꯝ ꯏꯔꯥꯟꯅ ꯌꯥꯅꯤꯡꯉꯤ, ꯑꯗꯨꯅ ꯁꯤꯁꯐꯥꯌꯔꯁꯤ ꯌꯥꯝꯅ ꯊꯨꯅ ꯂꯥꯛꯀꯗꯧ ꯃꯥꯜꯂꯤ, ꯋꯥꯔꯁꯤ ꯂꯣꯏꯁꯤꯟꯒꯗꯧ ꯃꯥꯜꯂꯤ ꯍꯥꯏꯕ ꯄꯣꯠꯁꯨ ꯇ꯭ꯔꯝꯞꯀꯤ ꯁꯥꯏꯠꯇꯒꯤ ꯍꯥꯏꯈꯤꯀꯣ꯫ ꯑꯗꯣ ꯇ꯭ꯔꯝꯞꯀꯤ ꯁꯥꯏꯠꯁꯦ ꯂꯧꯕ ꯌꯥꯗꯦ, ꯃꯔꯝꯗꯤ ꯃꯃꯥꯡꯗꯁꯨ ꯑꯗꯨꯃꯥꯏꯅ ꯍꯥꯏꯔꯒ ꯅꯣꯡꯉꯥꯜꯂꯒ ꯍꯦꯛꯇ ꯏꯔꯥꯟꯒꯤ ꯁꯥꯏꯠꯇꯒꯤ ꯋꯥꯔꯤ ꯁꯥꯕ ꯂꯩꯇꯦ ꯀꯥꯏꯅ ꯍꯥꯏꯔꯛꯄ ꯑꯅꯤꯔꯛ ꯑꯍꯨꯝꯂꯛ ꯌꯥꯎꯈ꯭ꯔꯦꯕꯀꯣ꯫ ꯑꯗꯣ ꯉꯁꯤꯒꯤ ꯑꯣꯏꯅꯁꯨ ꯃꯍꯥꯛꯅ ꯐꯣꯡꯗꯣꯛꯈꯤꯕꯗ ꯍꯥꯏꯔꯤꯕ 15 ꯄꯣꯏꯟꯠꯁꯇꯣ ꯑꯗꯨꯗ ꯑꯌꯥꯝꯕꯅ ꯃꯦꯛꯁꯤꯃꯝ ꯌꯥꯔꯦ ꯍꯥꯏꯕꯅꯤ꯫ ꯑꯗꯨ ꯃꯗꯨꯒꯤ ꯃꯇꯨꯡꯗ ꯏꯔꯥꯟꯒꯤ ꯁꯥꯏꯠꯇꯒꯤꯗꯤ ꯑꯗꯨꯒꯤ ꯑꯟꯁꯔ ꯄꯤꯔꯛꯇ꯭ꯔꯤꯀꯣ꯫ ꯑꯗꯨ ꯏꯔꯥꯟꯒꯤ ꯁꯥꯏꯠꯇꯒꯤ ꯑꯟꯁꯔ ꯄꯤꯔꯛꯑꯀꯥꯟꯗ ꯆꯞ ꯆꯥꯅ ꯏꯔꯥꯟꯅ ꯌꯥꯕ꯭ꯔꯥ ꯅꯠꯇ꯭ꯔꯒ ꯌꯥꯗꯕ꯭ꯔꯥ ꯍꯥꯏꯕꯗꯨ ꯑꯗꯨꯃꯁꯨ ꯑꯩ ꯃꯌꯥꯝꯗ ꯑꯗꯨꯝ ꯑꯞꯗꯦꯠ ꯇꯧꯖꯔꯛꯑꯒꯦ꯫ ꯑꯗꯨꯒ ꯍꯧꯖꯤꯛ ꯃꯌꯥꯝꯅ ꯇꯥꯕꯤꯔꯝꯃꯅꯤ, ꯑꯩꯈꯣꯏ USAꯒꯤ ꯑꯩꯈꯣꯏꯒꯤ ꯐꯣꯔꯁ ꯃꯈꯩꯁꯦ ꯏꯔꯥꯟꯗ ꯒ꯭ꯔꯥꯎꯟ ꯏꯟꯚꯦꯖꯟ ꯇꯧꯒꯅꯤ ꯍꯥꯏꯕꯒꯤ ꯄꯣꯠ ꯑꯃ ꯃꯌꯥꯝ ꯇꯥꯕꯤꯔꯝꯃꯅꯤꯀꯣ꯫ ꯑꯗꯨꯒ ꯁꯤꯒꯤ ꯃꯇꯥꯡꯁꯤꯗ ꯏꯖꯔꯦꯜꯒꯤ ꯑꯩꯈꯣꯏꯒꯤ ꯁꯔꯀꯥꯔꯒꯤ ꯁꯥꯏꯠꯇꯒꯤ ꯍꯥꯏꯗꯣꯛꯈ꯭ꯔꯦ, ꯍꯥꯏꯕꯗꯤ ꯍꯧꯖꯤꯛ ꯂꯩꯔꯤꯕ, ꯍꯧꯖꯤꯛ ꯇꯧꯔꯤꯕ USAꯅ ꯒ꯭ꯔꯥꯎꯟ ꯏꯟꯚꯦꯖꯟ ꯇꯧꯒꯅꯤ ꯍꯥꯏꯔꯤꯕꯁꯦ ꯀꯔꯤꯒꯨꯝꯕ ꯇꯧꯔꯒꯁꯨ ꯏꯖꯔꯦꯜꯒꯤ ꯐꯣꯔꯁꯁꯤꯡ ꯍꯥꯏꯇꯥꯔꯦꯀꯣ, IDF ꯀꯥꯡꯕꯨꯗꯤ ꯌꯥꯎꯔꯣꯏ, ꯑꯣꯟꯂꯤ USAꯒꯤ ꯑꯥꯔꯃꯤ ꯈꯛꯇꯪ ꯒ꯭ꯔꯥꯎꯟ ꯏꯟꯚꯦꯖꯟ ꯇꯧꯒꯅꯤ ꯍꯥꯏꯕꯒꯤ ꯋꯥꯔꯤꯗꯨꯃꯁꯨ ꯑꯗꯨꯃꯥꯏꯅ ꯃꯦꯗꯤꯌꯥꯁꯤꯡꯗ ꯐꯣꯡꯗꯣꯛꯅꯔꯦꯀꯣ꯫ ꯑꯗꯨꯒ ꯑꯩꯈꯣꯏꯒꯤ ꯃꯦꯗꯤꯌꯥ ꯆꯦꯅꯦꯜ ꯗ ꯋꯥꯟ ꯏꯟꯗꯤꯌꯥ ꯅ꯭ꯌꯨꯁꯀꯤ ꯃꯇꯨꯡ ꯏꯟꯅ ꯑꯦꯅꯥꯂꯤꯁꯁꯤꯡꯅ ꯐꯣꯡꯗꯣꯛꯄꯒꯤ ꯃꯇꯨꯡ ꯏꯟꯅ ꯏꯖꯔꯦꯜꯅ ꯍꯥꯏꯔꯤꯕ ꯒ꯭ꯔꯥꯎꯟ ꯏꯟꯚꯦꯖꯟꯁꯤꯗ ꯆꯪꯉꯣꯏ ꯍꯥꯏꯕꯒꯤ ꯃꯔꯝꯁꯤ ꯀꯔꯤꯒꯤꯅꯣ ꯍꯥꯏꯔꯀꯥꯟꯗ, ꯏꯖꯔꯦꯜꯁꯤ ꯇꯁꯦꯡꯅ ꯏꯔꯥꯟꯒ ꯊꯦꯡꯅꯕꯗꯤ ꯌꯥꯝꯅ ꯋꯤꯛ ꯑꯣꯏꯒꯅꯤ, ꯑꯗꯨꯅ ꯃꯈꯣꯏꯅ ꯏꯔꯥꯟꯒ ꯂꯝꯕꯥ ꯇꯧꯕ ꯌꯥꯕꯒꯤ ꯂꯝꯕꯤꯗꯨ ꯑꯣꯏꯗꯕꯅꯤꯅ ꯏꯖꯔꯦꯜꯒꯤ ꯑꯥꯔꯃꯤꯁꯤ ꯃꯈꯣꯏꯅ ꯊꯥꯖꯤꯟꯕꯒꯤ ꯄꯣꯠꯁꯦ ꯃꯣꯏꯅ ꯈꯟꯅꯗꯕꯅꯦꯅ ꯑꯗꯨꯃꯥꯏꯅ ꯍꯥꯏꯀꯣ꯫ ꯑꯗꯨꯒ ꯃꯈꯣꯏꯒꯤ ꯑꯥꯔꯃꯤꯁꯨ ꯃꯁꯤꯡ ꯌꯥꯝꯖꯗꯦꯕ ꯏꯖꯔꯦꯜꯁꯦ꯫ ꯑꯗꯨ ꯃꯔꯨꯑꯣꯏꯅ ꯃꯈꯣꯏꯗꯤ ꯑꯦꯌꯥꯔ ꯐꯣꯔꯁꯇ ꯑꯩꯈꯣꯏꯒꯤ ꯐꯥꯏꯇꯔ ꯖꯦꯠꯇꯀꯣ ꯌꯥꯝ ꯍꯩꯕ, ꯑꯗꯒꯤ ꯑꯦꯌꯥꯔ ꯐꯣꯔꯁ ꯃꯔꯨꯑꯣꯏꯅ ꯀꯟꯕ ꯍꯥꯏꯇꯥꯔꯦꯀꯣ꯫ ꯑꯗꯨꯅ ꯃꯔꯝ ꯑꯣꯏꯔꯒ ꯃꯈꯣꯏꯗ ꯁꯨꯝ ꯂꯥꯟ ꯇꯧꯕꯒꯤ ꯋꯥꯅꯦꯕ꯫ ꯑꯗꯣ ꯂꯦꯟ ꯑꯥꯔꯃꯤꯗꯗꯤ ꯃꯁꯤꯡ ꯀꯌꯥ ꯌꯥꯝꯗꯕꯅꯦꯕ꯫ ꯑꯗꯨꯅ ꯒ꯭ꯔꯥꯎꯟ ꯏꯟꯚꯦꯖꯟꯗ ꯃꯈꯣꯏ ꯍꯥꯏꯔꯤꯕ ꯌꯥꯎꯔꯦꯅ꯫ ꯑꯗꯨ ꯒ꯭ꯔꯥꯎꯟ ꯏꯟꯚꯦꯖꯟꯁꯤ ꯇꯧꯕ ꯇꯧꯗꯕꯁꯨ ꯈꯪꯕ ꯅꯠꯇꯦꯀꯣ, ꯃꯔꯝꯗꯤ ꯏꯔꯥꯟꯒꯤ ꯁꯥꯏꯠꯇꯒꯤꯗꯤ ꯍꯥꯏꯔꯒ ꯂꯩꯔꯤꯅꯦꯕ, ꯅꯣꯏ ꯒ꯭ꯔꯥꯎꯟ ꯏꯟꯚꯦꯖꯟ ꯇꯧꯒꯅꯤ ꯍꯥꯏꯕꯗꯨ ꯇꯧꯔꯣ, ꯑꯗꯨꯝ ꯑꯩꯈꯣꯏꯅ ꯉꯥꯏꯔꯒ ꯂꯩꯔꯦ ꯀꯥꯏꯅ꯫ ꯑꯗꯒꯤ ꯑꯩꯈꯣꯏ IRGCꯒꯤ ꯁ꯭ꯄꯣꯛꯁꯄꯥꯔꯁꯟꯒꯤ ꯁꯥꯏꯠꯇꯒꯤ ꯊ꯭ꯔꯤꯇꯟ ꯇꯧꯈꯤꯕꯁꯨ ꯉꯁꯤ ꯂꯩꯌꯦꯕꯀꯣ꯫ ꯉꯁꯤ ꯃꯍꯥꯛꯅ ꯍꯥꯏꯈꯤꯕꯁꯦ, USAꯒꯤ ꯑꯥꯔꯃꯤ ꯐꯣꯔꯁꯁꯤꯡ ꯒ꯭ꯔꯥꯎꯟ ꯏꯟꯚꯦꯖꯟ ꯏꯔꯥꯟꯗ ꯇꯧꯒꯅꯤ ꯍꯥꯏꯕꯗꯨ ꯌꯥꯝ ꯊꯨꯅ ꯂꯥꯛꯍꯜꯂꯣ, ꯃꯈꯣꯏꯁꯤ ꯑꯩꯈꯣꯏꯒꯤ ꯁꯃꯨꯗ꯭ꯔꯗ ꯂꯩꯕ ꯁꯥꯔꯛꯁꯤꯡꯒꯤ ꯃꯆꯤꯟꯖꯥꯛ ꯑꯣꯏꯍꯟꯒꯦ ꯀꯥꯏꯅ ꯃꯍꯥꯛꯅ ꯊ꯭ꯔꯤꯇꯟ ꯇꯧꯈꯤꯑꯕꯀꯣ꯫ ꯑꯗꯨꯅ ꯃꯁꯤ ꯑꯣꯏꯕꯁꯨ ꯌꯥꯏ, ꯑꯣꯏꯗꯕꯁꯨ ꯌꯥꯏ꯫ ꯑꯗꯨ ꯀꯩꯒꯤꯅꯣ ꯍꯥꯏꯀꯥꯟꯗ, ꯑꯣꯏꯗꯕꯁꯨ ꯌꯥꯏ ꯍꯥꯏꯕꯒꯤ ꯃꯔꯝꯗꯤ, USA ꯃꯅꯨꯡꯗ ꯍꯧꯖꯤꯛ USAꯒꯤ ꯄꯕ꯭ꯂꯤꯛ ꯃꯌꯥꯝ ꯑꯃ ꯍꯧꯖꯤꯛ ꯄ꯭ꯔꯖꯥꯁꯤꯡ ꯏꯟ ꯇꯔꯝꯁ ꯑꯣꯐ ꯃꯤꯂꯤꯌꯟꯗꯅꯤꯀꯣ꯫ ꯑꯗꯨꯅ ꯃꯈꯣꯏ ꯍꯧꯖꯤꯛ ꯄ꯭ꯔꯣꯇꯦꯁ ꯇꯧꯔꯤꯕ, ꯂꯥꯟꯁꯤ ꯂꯣꯏꯁꯤꯜꯂꯣ, ꯂꯥꯟꯁꯤꯗ ꯑꯩꯈꯣꯏ ꯑꯥꯔꯃꯤꯁꯤꯡ ꯌꯨꯁ ꯇꯧꯕ ꯌꯥꯔꯣꯏꯅ꯫ ꯑꯗꯨꯅ ꯇ꯭ꯔꯝꯞꯀꯤ ꯋꯥꯈꯜ ꯆꯦꯟꯖ ꯇꯧꯔꯛꯈꯤꯕꯁꯨ ꯌꯥꯏ, ꯑꯗꯣ ꯍꯧꯖꯤꯛ ꯐꯥꯎꯕꯒꯤꯗꯤ ꯑꯗꯨꯒꯤ ꯑꯞꯗꯦꯠꯇꯨ ꯂꯥꯛꯇ꯭ꯔꯤꯀꯣ꯫ ꯑꯞꯗꯦꯠ ꯂꯥꯛꯀꯥꯟꯗꯁꯨ ꯃꯌꯥꯝꯗ ꯑꯗꯨꯝ ꯑꯩ ꯐꯣꯡꯗꯣꯛꯆꯔꯛꯀꯦ꯫ ꯑꯗꯣ ꯉꯁꯤꯒꯤꯗꯤ ꯏꯟꯐꯣꯔꯃꯦꯁꯟ ꯈꯔꯁꯤ ꯁꯤꯌꯔ ꯇꯧꯖꯔꯒ ꯂꯣꯏꯁꯤꯟꯖꯔꯒꯦ, ꯑꯗꯨꯒ ꯅꯦꯛꯁ ꯚꯤꯗꯤꯑꯣꯗ ꯑꯃꯨꯛ ꯃꯌꯥꯝ ꯄꯨꯟꯅ ꯑꯃꯨꯛ ꯊꯦꯡꯅꯔꯁꯤ꯫